ꯃꯥꯔꯆ ꯊꯥ ꯃꯌꯥꯏꯗ ꯆꯨꯔꯆꯥꯟꯄꯨꯔ ꯄꯨꯂꯤꯁꯅ ꯇ꯭ꯔꯛ ꯇꯔꯨꯛ ꯆꯦꯡ ꯄꯨꯕ ꯒꯥꯔꯤ ꯆꯨꯔꯆꯥꯟꯄꯨꯔ FCI ꯒꯣꯗꯥꯎꯟꯗꯒꯤ ꯏꯝꯐꯥꯜ ꯔꯣꯝ ꯇꯝꯅ ꯆꯠꯄ ꯑꯗꯨ ꯆꯦꯛ ꯇꯧꯔꯒ ꯆꯦ ꯆꯥꯡ ꯁꯨꯅ ꯂꯩꯇꯕꯒꯤ ꯐꯥꯔꯦ꯫ ꯄꯨꯂꯤꯁꯅ ꯀꯦꯁ ꯁꯦꯝꯂꯒ ꯃꯈꯥ ꯇꯥꯅ ꯏꯟꯚꯦꯁꯇꯤꯒꯦꯁꯟ ꯄꯥꯏꯈꯠꯄꯗ ꯇ꯭ꯔꯛ ꯇꯔꯨꯛ ꯆꯦꯡ ꯊꯟꯅ ꯄꯨꯕ ꯒꯥꯔꯤ ꯑꯁꯦ ꯆꯨꯔꯆꯥꯟꯄꯨꯔ ꯖꯤꯂꯥꯒꯤꯗꯃꯛ ꯑꯣꯏꯕꯅꯤ ꯍꯥꯏꯔꯦ꯫ ꯆꯨꯔꯆꯥꯟꯄꯨꯔ ꯖꯤꯂꯥꯒꯤꯗꯃꯛ ꯆꯦꯡ ꯁꯄ꯭ꯂꯥꯏ ꯑꯁꯦ ꯆꯍꯤ ꯀꯌꯥꯗꯒꯤ ꯀꯅꯥꯒꯨꯝꯕꯅ 20% ꯂꯧꯔꯝꯃꯤꯁꯨ ꯈꯪꯗꯣꯛꯂꯦ꯫ ꯃꯁꯤꯒꯤ 20% ꯂꯧꯔꯝꯕꯁꯤꯁꯨ ꯗꯤꯁꯇ꯭ꯔꯤꯛ ꯁꯄ꯭ꯂꯥꯏ ꯑꯣꯐꯤꯁꯔꯅꯁꯨ ꯈꯪꯕꯤꯗꯦ ꯍꯥꯏ꯫ ꯃꯁꯤꯒꯤ ꯃꯔꯝꯗ 58 ꯆꯨꯔꯆꯥꯟꯄꯨꯔ AC MLA LM ꯈꯥꯎꯇꯦ, 59 ꯁꯥꯏꯈꯣꯠ MLA ꯄꯥꯎꯅꯤꯂꯦꯟꯒ 57 ꯍꯦꯡꯂꯦꯞ MLA late ꯖꯃꯥꯡ ꯍꯥꯎꯀꯤꯞꯅ DC office ꯆꯨꯔꯆꯥꯟꯄꯨꯔꯗ DSO ꯌꯥꯎꯅ ꯃꯤꯇꯤꯡ ꯄꯥꯡꯊꯣꯛꯈꯤ꯫ ꯃꯗꯨꯒꯤ ꯇ꯭ꯔꯛ ꯇꯔꯨꯛ ꯆꯨꯔꯆꯥꯟꯄꯨꯔꯒꯤꯗꯃꯛ ꯆꯦꯡ ꯑꯗꯨ ꯄꯨꯂꯤꯁꯁꯤꯡꯅ ꯐꯥꯔꯝꯗ꯭ꯔꯗꯤ ꯀꯗꯥꯏꯔꯣꯝ ꯊꯨꯡꯒꯗ꯭ꯔꯥ ꯍꯥꯏꯕꯁꯦ ꯋꯥꯍꯪ ꯑꯆꯧꯕ ꯑꯃꯅꯤ꯫ ꯃꯁꯤꯒꯤ ꯆꯦꯡ ꯐꯥꯒꯠꯄꯒꯤ ꯃꯔꯝꯗ ꯆꯨꯔꯆꯥꯟꯄꯨꯔ ꯀꯟꯖꯨꯃꯔ ꯀ꯭ꯂꯕꯅ RTIꯁꯨ ꯐꯥꯏꯜ ꯇꯧꯏ꯫ ꯃꯔꯥꯜ ꯂꯩꯕꯁꯤꯡꯕꯨ ꯁꯔꯀꯥꯔꯅ ꯁꯣꯏꯗꯅ ꯄꯅꯤꯁꯃꯦꯟꯠꯁꯨ ꯄꯤꯒꯅꯤ ꯈꯜꯂꯦ꯫ ꯁꯝꯃꯔ ꯊꯥ ꯂꯥꯛꯄ ꯍꯧꯔꯦ꯫ ꯆꯨꯔꯆꯥꯟꯄꯨꯔ ꯖꯤꯂꯥꯗꯁꯨ ꯐꯤꯚꯔ, ꯀꯣꯛ ꯆꯤꯛꯄ, ꯈꯨꯕ ꯂꯥꯏꯅꯥ ꯌꯥꯝ ꯂꯩ꯫ ꯊꯥꯟꯂꯣꯟ ꯁꯕ ꯗꯤꯕꯤꯖꯟꯒꯤ ꯃꯈꯥꯗ ꯂꯩꯕ ꯂꯩꯖꯥꯡꯐꯥꯏ ꯈꯨꯟꯗ ꯑꯅꯥꯕ ꯌꯥꯝ ꯂꯩꯕꯒꯤ ꯆꯤꯐ ꯃꯦꯗꯤꯀꯦꯜ ꯑꯣꯐꯤꯁꯥꯔ ꯆꯨꯔꯆꯥꯟꯄꯨꯔꯅ ꯃꯦꯗꯤꯀꯦꯜ ꯇꯤꯝ ꯊꯥꯔꯒ ꯑꯅꯥꯕ ꯃꯌꯥꯝꯕꯨ ꯂꯥꯌꯦꯡꯕꯤꯔꯦ꯫ ꯃꯅꯤꯄꯨꯔ ꯁꯔꯀꯥꯔꯅ ꯋꯥꯔ ꯑꯣꯟ ꯗ꯭ꯔꯒꯁ 2.0 ꯆꯠꯊꯔꯤꯕꯗ ꯗ꯭ꯔꯒꯁꯇ ꯀꯔꯕꯥꯔ ꯑꯁꯦ ꯍꯦꯟꯖꯤꯟꯕ꯭ꯔꯥ ꯍꯥꯏꯅ ꯆꯨꯔꯆꯥꯟꯄꯨꯔ ꯄꯨꯂꯤꯁꯅ ꯀꯌꯥꯔꯣꯝ ꯗ꯭ꯔꯒꯁꯀ ꯀꯔꯕꯥꯔ ꯄꯥꯏꯈꯠꯄ ꯑꯗꯨꯒ ꯐꯥꯕ ꯉꯝꯂꯦ꯫ ꯃꯥꯔꯆ ꯇꯥꯡ 22ꯗ ꯅꯨꯄꯥ ꯑꯃꯗꯒꯤ ꯑꯣꯄꯤꯌꯝ ꯀꯦꯖꯤ 3ꯒ ꯑꯣꯄꯤꯌꯝ ꯃꯔꯨ ꯀꯌꯥꯔꯣꯝ ꯄꯨꯂꯤꯁꯅ ꯐꯥꯔꯦ꯫ ꯑꯗꯨꯒ ꯃꯥꯔꯆ 23ꯃꯛꯇꯗꯁꯨ ꯕ꯭ꯔꯥꯎꯟ ꯁꯨꯒꯔ ꯒ꯭ꯔꯥꯝ 400ꯒ ꯅꯨꯄꯥ ꯑꯃ ꯑꯃꯨꯛꯀ ꯐꯥꯔꯦ꯫ ꯃꯥꯔꯆ 26ꯗ ꯅꯨꯄꯤ ꯑꯃ ꯕ꯭ꯔꯥꯎꯟ ꯁꯨꯒꯔꯒ WY tablets ꯀꯌꯥꯒ ꯐꯥꯔꯦ꯫ ꯃꯥꯔꯆ 27ꯃꯛꯇꯗꯁꯨ ꯆꯨꯔꯆꯥꯟꯄꯨꯔ ꯄꯨꯂꯤꯁꯒ ꯑꯁꯥꯝ ꯔꯥꯏꯐꯜꯁꯅ ꯅꯨꯄꯤ ꯑꯃꯗꯒꯤ ꯑꯣꯄꯤꯌꯝ ꯀꯦꯖꯤ 2 ꯑꯃꯨꯛꯀ ꯐꯥꯔꯦ꯫ ꯈꯨꯟ ꯈꯔꯗ ꯃꯈꯣꯏꯒꯤ ꯁꯦꯃꯤꯇ꯭ꯔꯤꯒ ꯃꯐꯝ ꯈꯔ ꯈꯔ ꯂꯣꯠꯄ ꯃꯐꯝꯗ ꯗ꯭ꯔꯒꯁ ꯀꯥꯞꯄ ꯀꯥꯡꯕꯨ ꯌꯥꯝꯃꯟꯕꯗꯒꯤ ꯚꯤꯂꯦꯖ ꯗ꯭ꯌꯨꯇꯤ ꯐꯥꯎꯕ ꯁꯦꯝꯈ꯭ꯔꯦ꯫ ꯍꯟꯗꯛ ꯃꯣꯟꯁꯨꯟ ꯁꯤꯖꯟ ꯂꯥꯛꯄꯗ ꯅꯣꯡ ꯈꯔꯕꯨ ꯆꯨꯔꯦ, ꯑꯗꯨꯒ ꯏꯁꯤꯡ ꯑꯋꯥꯕꯁꯨ ꯈꯔꯕꯨ ꯀꯣꯝꯊꯣꯛꯑꯦ꯫ ꯅꯨꯃꯤꯠ ꯑꯃꯅꯤ ꯅꯣꯡ ꯆꯨꯕ ꯀꯥꯟꯗ ꯆꯨꯔꯆꯥꯟꯄꯨꯔ ꯇꯥꯎꯟ ꯃꯅꯨꯡꯗ ꯅꯥꯂꯥ ꯃꯌꯥꯝ ꯍꯦꯛꯇ ꯏꯁꯤꯡ ꯆꯥꯎꯊꯣꯛꯑꯦ꯫ ꯒꯥꯔꯕꯦꯖ ꯑꯃꯣꯠꯄ ꯃꯌꯥꯝꯒ ꯂꯝꯕꯤꯗ ꯆꯦꯜꯂꯦ꯫ ꯍꯟꯗꯛ ꯅꯣꯡ ꯇꯥꯕ ꯃꯔꯝꯁꯤꯗ ꯑꯣꯇꯣꯅꯣꯃꯁ ꯗꯤꯁꯇ꯭ꯔꯤꯛ ꯀꯥꯎꯟꯁꯤꯜꯅ ꯅꯥꯂꯥ ꯃꯌꯥꯝ ꯁꯦꯡꯗꯣꯛꯄ ꯊꯕꯛ ꯀꯟꯅ ꯄꯥꯏꯈꯠꯂꯁꯨ ꯑꯃꯣꯠꯄ ꯃꯌꯥꯝ ꯑꯁꯦ ꯂꯣꯏꯅ ꯁꯦꯡꯗꯣꯛꯄ ꯌꯥꯈꯤꯗꯦ꯫ ꯇꯁꯦꯡꯅ ꯍꯥꯏꯔꯒ ꯄ꯭ꯔꯖꯥ ꯃꯤꯌꯥꯝꯅ ꯁꯤꯚꯤꯛ ꯁꯦꯟꯁ ꯌꯥꯎꯗꯕ, ꯑꯗꯨꯒ ꯏꯃꯨꯡꯒꯤ ꯑꯃꯣꯠꯄ, ꯗꯨꯀꯥꯟꯒꯤ ꯑꯃꯣꯠꯄ ꯃꯌꯥꯝ ꯍꯦꯛꯇ ꯅꯥꯂꯥꯗ ꯍꯨꯟꯗꯣꯛꯄꯁꯤꯗ ꯆꯍꯤ ꯈꯨꯗꯤꯡꯗ ꯅꯣꯡ ꯍꯦꯛꯇ ꯇꯥꯕꯗ ꯑꯁꯤꯒꯨꯝꯕ ꯑꯋꯥꯕꯁꯦ ꯊꯦꯡꯅꯕꯅꯤ꯫ ꯂꯦꯠꯄꯥꯎ ꯍꯥꯎꯀꯤꯞ, Minister Tribal Affairs and Hills Developmentꯒ Chairman Cabinet Sub Committee on Identification of Illegal Immigrants in Myanmarꯅ April ꯇꯥꯡ 1ꯗ ꯆꯨꯔꯆꯥꯟꯄꯨꯔ ꯖꯤꯂꯥꯒꯤ ꯁꯤꯡꯒꯥꯗ ꯆꯠꯂꯨꯔꯒ ꯃ꯭ꯌꯥꯟꯃꯥꯔꯗ ꯂꯥꯟ ꯊꯣꯛꯄꯗꯒꯤ ꯔꯤꯐ꯭ꯌꯨꯖꯤ ꯃꯅꯤꯄꯨꯔꯗ ꯂꯥꯛꯄ ꯃꯌꯥꯝ ꯊꯝꯅꯕ ꯇꯦꯝꯄꯣꯔꯔꯤ ꯁꯦꯜꯇꯔ ꯍꯣꯝꯒꯤꯗꯃꯛ ꯇꯤꯇꯔ ꯕꯔꯥꯛ ꯀꯥ ꯃꯔꯤ ꯂꯩꯕ ꯑꯗꯨ ꯑꯥꯏꯗꯦꯟꯇꯤꯐꯥꯏ ꯇꯧꯈꯤ꯫ ꯆꯦꯌꯔꯃꯦꯟꯅ ꯍꯥꯏ, ꯃ꯭ꯌꯥꯟꯃꯥꯔꯗꯒꯤ ꯂꯥꯛꯄ ꯔꯤꯐ꯭ꯌꯨꯖꯤ ꯀꯅꯥꯁꯨ ꯗꯤꯁꯇ꯭ꯔꯤꯛ ꯑꯦꯗꯃꯤꯅꯤꯁꯇ꯭ꯔꯦꯁꯟꯗ ꯔꯤꯄꯣꯔꯠ ꯇꯧꯔꯒ ꯁꯔꯀꯥꯔꯅ ꯃꯤ ꯅꯨꯡꯁꯤꯅ ꯃꯈꯣꯏꯒꯤ ꯐꯨꯗ ꯑꯦꯟ ꯂꯣꯖꯤꯡ ꯄꯤꯒꯅꯤꯁꯨ ꯍꯥꯏꯔꯦ꯫ ꯃꯁꯤꯒꯤ ꯇꯦꯝꯄꯣꯔꯔꯤ ꯁꯦꯜꯇꯔ ꯑꯁꯤꯅ ꯀꯥ ꯃꯔꯤ ꯂꯩꯕ ꯀꯥ ꯑꯃꯗ ꯃꯤ 50ꯔꯣꯝ ꯆꯟꯕ ꯌꯥꯕꯅꯤ꯫ ꯑꯗꯨꯒ ꯃꯅꯤꯄꯨꯔ ꯁꯔꯀꯥꯔꯅ ꯁꯕ ꯗꯤꯕꯤꯖꯟ ꯈꯨꯗꯤꯡ ꯆꯤꯡꯒꯤ ꯖꯤꯂꯥꯗ ꯄꯨꯂꯤꯁꯒ SDOꯒꯤ ꯁ꯭ꯇꯥꯐ ꯃꯌꯥꯝꯅ ꯕꯥꯏꯑꯣꯃꯦꯇ꯭ꯔꯤꯛ ꯚꯦꯔꯤꯐꯤꯀꯦꯁꯟꯁꯨ ꯄꯥꯡꯊꯣꯛꯀꯅꯤ꯫ ꯃꯁꯤꯅ ꯅꯤꯌꯣꯝ ꯅꯠꯇꯅ ꯃꯅꯤꯄꯨꯔꯗ ꯂꯥꯛꯄ ꯂꯣꯠꯅ ꯆꯪꯁꯤꯟꯕ ꯃꯤꯌꯥꯝꯕꯨ ꯈꯪꯗꯣꯛꯀꯅꯤꯁꯨ ꯊꯥꯖꯩ꯫ ꯆꯨꯔꯆꯥꯟꯄꯨꯔ ꯖꯤꯂꯥꯗ ꯃ꯭ꯌꯥꯟꯃꯥꯔ ꯔꯤꯐ꯭ꯌꯨꯖꯤ ꯑꯁꯦ ꯆꯍꯤ ꯈꯔꯗꯒꯤ ꯂꯥꯛꯄ ꯍꯧꯔꯦ꯫ ꯃꯤ 129 ꯑꯗꯨ ꯁꯗꯚꯥꯕꯅꯥ ꯃꯟꯗꯞ ꯅ꯭ꯌꯨ ꯂꯝꯀꯥꯗ ꯊꯝꯃꯤ꯫ ꯅꯨꯄꯥ ꯑꯍꯨꯝ ꯂꯣꯟꯅ ꯗꯤꯇꯦꯟꯁꯟ ꯁꯦꯟꯇꯔꯗꯒꯤ ꯆꯦꯟꯊꯣꯛꯄꯗꯒꯤ ꯑꯂꯩꯕ ꯃꯈꯩ ꯃꯌꯥꯝ ꯄꯨꯂꯤꯁꯅ ꯏꯝꯐꯥꯜ ꯔꯣꯝꯗ ꯊꯥꯈ꯭ꯔꯦ꯫ ꯆꯨꯔꯆꯥꯟꯄꯨꯔ ꯗꯤꯁꯇ꯭ꯔꯤꯛ ꯍꯣꯁꯄꯤꯇꯥꯜꯗ ꯏꯀꯣꯏ ꯀꯣꯏꯅ CT scan machine ꯁꯤꯖꯤꯟꯅꯕ ꯌꯥꯗꯕ ꯑꯗꯨ ꯑꯅꯧꯕ ꯃꯦꯁꯤꯟ ꯊꯨꯡꯈ꯭ꯔꯦ꯫ ꯍꯧꯖꯤꯛꯀꯥꯟ ꯐꯤꯠꯇꯤꯡ ꯀꯟꯅ ꯄꯥꯏꯈꯠꯂꯦ꯫ ꯂꯣꯏꯕ ꯀꯥꯟꯗ ꯑꯅꯥꯕ ꯄꯦꯁꯦꯟ ꯃꯌꯥꯝꯅ ꯌꯥꯝ ꯀꯥꯟꯅꯒꯅꯤꯁꯨ ꯈꯜꯂꯦ꯫ ꯍꯥꯟꯅ CT scan ꯂꯩꯔꯝꯕꯗꯨ ꯃꯥꯒꯤ ꯄꯥꯔꯠꯁꯤꯡ ꯍꯨꯔꯥꯟꯕꯗꯒꯤ ꯁꯤꯖꯤꯟꯅꯕ ꯌꯥꯗꯕꯅꯤ꯫ ꯆꯨꯔꯆꯥꯟꯄꯨꯔ ꯖꯤꯂꯥꯗ CT scan ꯑꯁꯦ ꯄ꯭ꯔꯥꯏꯚꯦꯠ ꯀ꯭ꯂꯤꯅꯤꯛꯗ ꯑꯅꯤ ꯂꯩ꯫ ꯑꯗꯨꯕꯨ ꯃꯃꯜ ꯇꯥꯡꯕꯗꯒꯤ ꯍꯧꯖꯤꯛ ꯑꯅꯧꯕ ꯁꯔꯀꯥꯔꯒꯤ ꯍꯣꯁꯄꯤꯇꯥꯜꯗ ꯃꯦꯁꯤꯟ ꯂꯥꯛꯄꯁꯤꯗ ꯑꯅꯥꯕ ꯃꯤꯌꯥꯝꯅ ꯌꯥꯝꯅ ꯀꯥꯟꯅꯒꯅꯤ꯫ ꯆꯨꯔꯆꯥꯟꯄꯨꯔ ꯖꯤꯂꯥꯒ ꯐꯦꯔꯖꯣꯜ ꯖꯤꯂꯥꯗꯒꯤ MLA ꯇꯔꯨꯛꯅ Minister Tribal Affairs and Hills Manipur ꯁꯔꯀꯥꯔꯗ ꯆꯦ ꯄꯤꯕꯗ ꯑꯣꯇꯣꯅꯣꯃꯁ ꯗꯤꯁꯇ꯭ꯔꯤꯛ ꯀꯥꯎꯟꯁꯤꯜ ꯏꯂꯦꯛꯁꯟꯁꯦ ꯑꯊꯨꯕꯅ ꯂꯩꯍꯟꯅꯕ ꯑꯄꯤꯜ ꯇꯧꯏ꯫ ꯃꯤꯅꯤꯁꯇꯔꯅ ꯀꯟꯁꯇꯤꯇ꯭ꯋꯦꯟꯁꯤ ꯗꯤꯂꯤꯃꯤꯇꯦꯁꯟ ꯂꯣꯏꯁꯤꯟꯗꯕꯗꯒꯤ ꯏꯂꯦꯛꯁꯟ ꯑꯁꯤ ꯄꯥꯡꯊꯣꯛꯄ ꯌꯥꯈꯤꯗꯦ ꯍꯥꯟꯅ ꯍꯥꯏꯔꯝꯃꯤ꯫ ꯃꯅꯤꯄꯨꯔꯅ ꯀꯣꯚꯤꯗ ꯂꯩꯅꯥ ꯑꯁꯦ ꯃꯇꯝ ꯈꯔ ꯀꯨꯏꯅ ꯀꯦꯁ ꯂꯩꯇꯕꯕꯨ ꯍꯧꯖꯤꯛꯀꯥꯟ ꯄꯣꯖꯤꯇꯤꯚ ꯐꯪꯕ ꯍꯧꯔꯦ꯫ ꯏꯟꯗꯤꯌꯥꯒꯤ ꯁ꯭ꯇꯦꯠ ꯇꯣꯉꯥꯟ ꯇꯣꯉꯥꯟꯕꯗꯁꯨ ꯂꯦꯞꯇꯅ ꯐꯪꯉꯤ꯫ ꯃꯁꯤ ꯃꯔꯝ ꯑꯣꯏꯔꯒ ꯄ꯭ꯔꯖꯥ ꯃꯤꯌꯥꯝꯅ ꯍꯥꯟꯅ ꯈꯪꯅꯔꯤꯕ, ꯊꯦꯡꯅꯔꯤꯕ ꯑꯣꯏꯈ꯭ꯔꯕꯅꯤꯅ ꯁꯔꯀꯥꯔꯅ ꯆꯦꯛꯁꯤꯟ ꯊꯧꯔꯥꯡ ꯍꯥꯏꯔꯤꯕ ꯃꯌꯥꯝ ꯑꯗꯨ ꯀꯥꯎꯕꯤꯗꯅ ꯃꯤꯌꯥꯝꯅ ꯌꯥꯝ ꯆꯦꯛꯁꯤꯟꯅ ꯑꯃꯨꯛꯀ ꯂꯩꯕ ꯗꯔꯀꯥꯔ ꯇꯥꯏ꯫